ꯃꯤꯅꯨꯊꯣꯡ ꯍꯠꯇꯥ ꯒꯣꯂꯥꯞꯇꯤ ꯑꯦꯊꯂꯦꯇꯤꯛ ꯌꯨꯅꯤꯌꯟꯅ ꯁꯤꯟꯗꯨꯅ ꯃꯤꯅꯨꯊꯣꯡ ꯍꯠꯇꯥ ꯃꯅꯥ ꯏꯪꯈꯣꯜ ꯒ꯭ꯔꯥꯎꯟꯗ ꯆꯠꯊꯔꯤꯕ ꯑꯅꯤꯔꯛꯁꯨꯕ state level 9-man a-side tennis ball cricket tournament ꯏꯪ 2025-26ꯇ SR automobiles ꯔꯒꯥꯏꯂꯣꯡ, MT ply ꯃꯅꯥ ꯏꯪꯈꯣꯜ, RBI 11 ꯏꯇꯥꯈꯣꯂꯥ ꯍꯠꯇꯥ ꯇꯤꯝꯁꯤꯡ ꯃꯥꯏ ꯄꯥꯛꯈ꯭ꯔꯦ꯫ ꯇꯣꯉꯥꯟ ꯇꯣꯉꯥꯟꯕ ꯀ꯭ꯔꯤꯀꯦꯠ ꯇꯤꯝ 24ꯅ ꯁꯔꯨꯛ ꯌꯥꯔꯒ ꯒ꯭ꯔꯨꯞ ꯃꯔꯤ ꯊꯣꯛꯅ ꯈꯥꯏꯗꯣꯛꯇꯨꯅ ꯆꯠꯊꯔꯤꯕ ꯀ꯭ꯔꯤꯀꯦꯠ ꯇꯨꯔꯅꯥꯃꯦꯟꯠ ꯑꯁꯤ ꯉꯁꯤ ꯃꯉꯥꯅꯤ ꯆꯟꯕ ꯅꯨꯃꯤꯠꯀꯤ ꯁꯥꯟꯅꯈꯤꯕ ꯑꯍꯥꯟꯕ ꯃꯦꯆꯇ SR automobiles ꯔꯒꯥꯏꯂꯣꯡꯅ SCC ꯁꯉꯥꯏ ꯌꯨꯝꯐꯝꯕꯨ ꯔꯟ 34ꯗ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯈ꯭ꯔꯕ SR automobiles ꯔꯒꯥꯏꯂꯣꯡꯒꯤ AL ꯕꯁꯤꯠꯅ ꯃꯦꯟ ꯑꯣꯐ the ꯃꯦꯆꯀꯤ ꯑꯦꯋꯥꯔꯗ ꯐꯪꯈꯤ꯫ ꯇꯨꯔꯅꯥꯃꯦꯟꯠ ꯑꯁꯤ ꯉꯁꯤ ꯁꯥꯟꯅꯈꯤꯕ ꯑꯅꯤꯁꯨꯕ ꯃꯦꯆꯇꯁꯨ SR automobiles ꯔꯒꯥꯏꯂꯣꯡꯅ ꯄꯥꯟ ꯀꯤꯡ ꯃꯅꯥ ꯏꯪꯈꯣꯜꯕꯨ ꯌꯥꯝꯅ ꯂꯥꯛꯆꯅ ꯋꯤꯀꯦꯠ 8ꯗ ꯊꯣꯏꯕ ꯉꯝꯈꯤ꯫ ꯃꯦꯆ ꯑꯗꯨꯗ ꯃꯥꯏ ꯄꯥꯛꯈ꯭ꯔꯕ SR automobiles ꯔꯒꯥꯏꯂꯣꯡꯒꯤ ꯁꯗꯝ ꯁꯍꯥꯅ ꯃꯦꯟ ꯑꯣꯐ the match ꯇꯥꯈꯤ꯫ ꯑꯍꯨꯝꯁꯨꯕ ꯃꯦꯆ ꯁꯥꯟꯅꯈꯤꯕꯗꯅ MT ply ꯃꯅꯥ ꯏꯪꯈꯣꯜꯅ RBI 11 ꯏꯇꯥꯈꯣꯂꯥ ꯍꯠꯇꯥꯕꯨ ꯋꯤꯀꯦꯠ 8ꯗ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯈ꯭ꯔꯕ MT play ꯃꯅꯥ ꯏꯪꯈꯣꯜꯒꯤ ꯖꯣꯟꯁꯟꯅ ꯃꯦꯟ ꯑꯣꯐ the ꯃꯦꯆꯀꯤ ꯃꯅꯥ ꯐꯪꯈꯤ꯫ ꯂꯣꯏꯅꯅ ꯀ꯭ꯔꯤꯀꯦꯠ ꯇꯨꯔꯅꯥꯃꯦꯟꯠ ꯑꯁꯤ ꯉꯁꯤ ꯁꯥꯟꯅꯈꯤꯕ ꯃꯔꯤꯁꯨꯕ ꯃꯦꯆꯇꯅ RBI 11 ꯏꯇꯥꯈꯣꯂꯥ ꯍꯠꯇꯥꯅ LYC ꯀꯩꯔꯥꯎ ꯂꯤꯇꯥꯟꯕꯨ ꯔꯟ 21ꯗ ꯃꯥꯏꯊꯤꯕ ꯄꯤꯈꯤ꯫ ꯃꯦꯆ ꯑꯗꯨꯗ ꯃꯥꯏ ꯄꯥꯛꯈ꯭ꯔꯕ RBI 11 ꯏꯇꯥꯈꯣꯂꯥ ꯍꯠꯇꯥꯒꯤ ꯔꯣꯅꯥꯛ ꯆꯧꯙꯨꯔꯤꯅ ꯃꯦꯟ ꯑꯣꯐ the match ꯇꯥꯕ ꯉꯝꯈꯤꯕꯅꯤ꯫